Social activist R.K. Sanayaima today asserted that democracy has become a system to produce disunity in Manipur. R.K. Sanayaima was speaking on the sideline of floral tribute visit at Nupi Lan complex on the occasion of 85th Nupi Lan Ningsing Numit. Speaking to media, Sanayaima said Manipuri women play important role in the society. They have fought two Nupi Lan, and in contemporary days, they have also grouped themselves as Nisaban and Meira Paibi to fight anti-social elements in the society. They are also playing major role during the ongoing crisis in the state. The women will continue to give its contributions in various socio-political movements as long as justice prevail in the society. While describing the ongoing crisis as a conflict instigated by an unknown hand, R.K. Sanayaima said subjugation of Meitei community has been the prime motive in order to keep Manipur under check. Therefore, people in the state need to come together to fight this big challenge. ꯉꯁꯤ ꯃꯅꯤꯄꯨꯔꯗꯗꯤ ꯗꯦꯃꯣꯀ꯭ꯔꯦꯁꯤ ꯑꯁꯦ ꯑꯩꯈꯣꯏ ꯌꯨꯅꯤꯇꯤ ꯊꯨꯒꯥꯏꯕ ꯑꯗꯨꯒꯨꯝꯕ ꯁꯤꯁꯇꯦꯝ ꯑꯃ ꯑꯣꯏꯔꯛꯑꯦ꯫ ꯑꯩꯈꯣꯏꯗ ꯃꯊꯧ ꯇꯥꯔꯤꯁꯤꯗꯤ ꯑꯩꯈꯣꯏ ꯑꯄꯨꯟꯕ ꯑꯗꯨꯝ ꯄꯥꯡꯒꯜ, ꯋꯥꯈꯜ, ꯂꯤꯡꯖꯦꯜ, ꯊꯧꯅꯥ, ꯂꯧꯁꯤꯡ ꯁꯦꯝꯒꯠꯄ ꯑꯗꯨꯅꯦꯕ꯫ ꯑꯗꯨꯕꯨ ꯉꯁꯤꯒꯤ ꯁꯣ ꯀꯣꯜ ꯗꯦꯃꯣꯀ꯭ꯔꯦꯁꯤ ꯑꯁꯤꯅꯗꯤ ꯃꯁꯤ ꯃꯆꯦꯠ ꯃꯆꯦꯠ ꯇꯥꯍꯜꯂꯤ꯫ ꯑꯩꯈꯣꯏꯁꯤ ꯄꯨꯟꯁꯤꯟꯕ ꯉꯝꯍꯟꯗꯦ꯫ ꯑꯗꯨꯅꯕꯨ ꯄꯨꯜꯂꯣ, ꯆꯨꯡꯁꯤꯟꯕ ꯃꯊꯧ ꯇꯥꯏ ꯍꯥꯏꯅ ꯍꯥꯏꯅ ꯂꯥꯎꯅ ꯂꯥꯎꯅ ꯄꯨꯟꯕ ꯉꯝꯗ꯭ꯔꯤꯁꯦ ꯁꯤꯒꯤꯅꯦ꯫ ꯆꯍꯤ 75 ꯁꯤꯗꯩꯁꯤꯗ ꯁꯤꯁꯇꯦꯝꯁꯤꯒꯤ ꯂꯥꯏꯅꯥ ꯑꯗꯨꯅ ꯆꯥꯁꯤꯜꯂꯛꯇꯨꯅ ꯑꯩꯈꯣꯏ ꯌꯥꯡꯂꯦꯟ ꯂꯨ ꯌꯥꯡꯁꯦ ꯍꯧꯖꯤꯛ ꯀꯦꯝꯊꯔꯛꯑꯦ, ꯍꯧꯖꯤꯛ ꯍꯤꯛꯊꯔꯛꯑꯦꯕ꯫ ꯑꯗꯨꯒꯤ ꯈꯨꯗꯝꯅꯦꯅ ꯈꯜꯂꯤ꯫ ꯑꯗꯨꯅꯗꯤ ꯃꯁꯤꯗꯒꯤ ꯔꯤꯁꯔꯖꯦꯟꯁ ꯑꯃ ꯂꯥꯛꯇꯥꯔꯕ ꯑꯣꯏꯗꯤ, ꯍꯤꯡꯒꯠꯄꯒꯤ ꯐꯤꯕꯝ ꯂꯥꯛꯇꯥꯔꯕ ꯑꯣꯏꯗꯤ, ꯃꯁꯤ ꯐꯖꯅ ꯑꯃꯨꯛ ꯍꯟꯅ ꯔꯤꯚ꯭ꯌꯨ ꯇꯧꯔꯒ ꯑꯩꯈꯣꯏ ꯀꯗꯥꯏꯗ ꯁꯣꯏꯔꯦ, ꯀꯗꯥꯏꯗ ꯑꯩꯈꯣꯏ ꯄꯨꯊꯔꯦ ꯍꯥꯏꯁꯤ ꯈꯪꯅ, ꯃꯗꯨꯒꯤ ꯄꯨꯊꯐꯝ ꯑꯗꯨꯗꯒꯤ ꯍꯧꯅ ꯑꯩꯈꯣꯏ ꯃꯗꯨ ꯔꯦꯛꯇꯤꯐꯥꯏ ꯇꯧꯕ ꯑꯃ ꯆꯪꯉꯦ꯫ ꯉꯁꯤꯗꯤ ꯌꯥꯝꯅ ꯑꯔꯨꯕ ꯇꯥꯟꯐꯝꯗ ꯂꯩꯔꯦ꯫ ꯀꯨꯀꯤꯅ ꯂꯥꯟ ꯇꯥꯔꯛꯏꯁꯤꯁꯨ ꯀꯨꯀꯤꯒꯤ ꯋꯥꯈꯜꯅ ꯂꯥꯟ ꯇꯥꯔꯛꯄ ꯑꯣꯏꯗꯦ ꯍꯥꯏꯕꯁꯤ ꯃꯌꯥꯝꯅ ꯈꯪꯉꯦ꯫ ꯂꯥꯟ ꯇꯥꯍꯜꯂꯛꯄꯅꯤ ꯍꯥꯏꯁꯦ ꯑꯩꯈꯣꯏ ꯃꯌꯥꯝ ꯇꯁꯦꯡ ꯇꯁꯦꯡꯅ ꯎꯔꯕꯅꯤ꯫ ꯀꯅꯥꯅ ꯃꯇꯦꯡ ꯄꯥꯡꯉꯤ ꯀꯨꯀꯤꯗ? ꯃꯄꯥꯟ ꯂꯩꯄꯥꯛꯇꯒꯤ ꯆꯪꯁꯤꯜꯂꯛꯄ ꯀꯨꯀꯤꯁꯤꯡ ꯑꯗꯨꯗ ꯀꯅꯥꯅ ꯃꯇꯦꯡ ꯄꯥꯡꯉꯦꯁꯨ ꯈꯪꯉꯤ꯫ ꯃꯄꯥꯟ ꯂꯩꯄꯥꯛꯁꯤꯡ ꯅꯠꯇꯅ ꯑꯩꯈꯣꯏ ꯃꯅꯨꯡꯒꯤ ꯐꯣꯔꯁꯦꯁꯁꯤꯡꯗꯒꯤꯁꯨ ꯃꯇꯦꯡ ꯄꯥꯡꯉꯤ ꯍꯥꯏꯕꯁꯦ ꯑꯩꯈꯣꯏ ꯍꯧꯖꯤꯛꯇꯤ ꯁꯨꯝ ꯊꯣꯔꯛꯏ, ꯑꯦꯚꯤꯗꯦꯟꯁꯇꯣ ꯂꯩꯔꯛꯑꯦ꯫ ꯁꯤꯒꯨꯝꯕ ꯐꯤꯕꯝꯁꯤꯗ ꯊꯦꯡꯅꯔꯤꯕ ꯐꯤꯕꯝ ꯑꯁꯦ ꯃꯁꯤ ꯄꯥꯛ ꯍꯦꯛ ꯂꯣꯏꯈꯤꯔꯣꯏ꯫ ꯂꯥꯟꯁꯦ ꯆꯤꯐꯦꯠ ꯆꯤꯐꯦꯠ ꯁꯣꯛꯅꯍꯟꯈꯤꯅꯤ, ꯀꯨꯀꯤꯒ ꯃꯩꯇꯩꯒ ꯍꯥꯠꯅꯍꯟꯈꯤꯅꯤ, ꯍꯥꯠꯅꯍꯜꯂꯒ ꯑꯃꯨꯛ ꯍꯟꯅ ꯇꯥꯏꯁꯤꯟꯅꯕ ꯌꯥꯔꯔꯣꯏꯗꯕ, ꯍꯦꯛ ꯎꯅꯕꯗ ꯍꯦꯛꯇ ꯍꯥꯠꯅꯒꯗꯕ ꯐꯤꯕꯝꯗ ꯊꯝꯃꯒ ꯃꯩꯇꯩ ꯅꯝꯊꯅꯕꯒꯤ ꯊꯧꯔꯥꯡꯅꯤ ꯍꯥꯏꯕꯁꯦ ꯃꯁꯤ ꯑꯩꯍꯥꯛꯅ ꯑꯗꯨꯃꯥꯏꯅ ꯈꯜꯂꯤ꯫ ꯃꯔꯝꯗꯤ ꯃꯅꯤꯄꯨꯔ ꯅꯝꯊꯕ ꯍꯥꯏꯁꯦ ꯅꯝꯊ ꯉꯝꯅꯤ ꯍꯥꯏꯕꯁꯦ ꯃꯅꯤꯄꯨꯔ ꯊꯨꯒꯥꯏꯕ ꯄꯥꯝꯕꯁꯤꯡꯒꯤ ꯋꯥꯈꯜꯂꯣꯟ ꯍꯥꯏ꯫ ꯌꯥꯝ ꯆꯤꯡꯅꯕ ꯑꯃ ꯊꯣꯔꯛꯏꯕꯁꯦ, ꯃꯁꯤ ꯑꯩꯈꯣꯏ ꯃꯥꯌꯣꯛ ꯌꯥꯕ ꯉꯝꯅꯕ, ꯃꯥꯏꯊꯤꯕ ꯄꯤꯕ ꯉꯝꯅꯕ, ꯃꯁꯤ ꯃꯥꯏꯊꯤꯕ ꯄꯤꯔꯒ ꯑꯅꯧꯕ ꯂꯩꯄꯥꯛ ꯑꯃ, ꯑꯅꯧꯕ ꯃꯅꯤꯄꯨꯔ ꯑꯃ ꯁꯦꯝꯕꯒꯤ ꯄꯨꯛꯅꯤꯡꯗ ꯆꯪꯃꯤꯟꯅꯁꯤ ꯍꯥꯏꯕꯒꯤ ꯄꯥꯎꯖꯦꯜꯁꯦ ꯉꯁꯤ ꯅꯨꯃꯤꯠꯁꯤꯗ ꯏꯁꯥꯁꯨ ꯄꯤꯖꯅꯤꯡꯉꯤ꯫